Sakau haiva. Se. Aku sih dulu itu salah. Ibai. Bunga nang laira. Oh Ibai lah ini. Isi sakau wai bela ini. Oh, kakolo na cek tu imung lebih ni. Oh Ibai. Na cek tu imung lebih ni ko. Kakolo. Kai hone bina hoji bunga. Ibai, kasu tu pohon ada dah. Yum dah sum apang bakar. Adum cali hana itu ni Ibai. Oh, ima itu anak itu bukan sejauh dia ko. Ima je Ibai, adum hamu hana dong lo tahu Ibai. Yam henjen na ima jo kalu na bunga ayuda. lainnya. Se, ay lain ni se. Kayak lagi bunga. Se, sakau wai lain ni. Mafang se hiju lewat kirang na lain na mayam sam tak kau nadre. Hendak ti Ibai desu kerangan na tin biru na. Ibai dah haram ini se. Isi suai dengan lak biu ko. Lakadami. Kayak gini nang boy bunga. Samna naga na koi na am tak kakak tu bo. Isi ay do. Tabuk mayam sih dah ay samna kak pam tak sangdre je. Isi, ngana lau ko isi. Yare. Aduh tu bunga. Sak car ka hore ing tamna halu dana. Cara lagi, ay ngasi doi Ibai, kun ngak pathok kada Ibai, ay duty tai Ibai. Mathang lak pada cara ge Ibai. Tenga bo nang bo yamna. Ay ngasi di thok rage che. Ibai isi je kitang ngana thembiro ko. Pare. Isi ngana lau ko. Aduh tindu ko. Hoi. Dada. Pabung ngai ma ka do kai dong ngai lak ne ha do. Sakau mutung. Sakau mamang dala adi phodong ni. Ya tu ni. Do. Sakau bagi siam kom la je kamai tau je ha bno. Siam kom la da yam 다들 그럼지. 아두 소부디 이모 좀 마방은 솔라미나 마방 khara 칸칸디아바 베노미 예anga 레비라지 케노 khara 레비로 붕어기 저 케케노 khara 예anga 좀 레비로 두두다나 행타바 할락부터 khara yeng biro 호이 시 thôi cái tôi kìa 엄마 좀 멍하던 날이네
ꯑꯩ ꯇꯧꯊꯣꯛꯄꯤꯔꯒꯦ ꯒꯨꯂꯤꯁꯨ ꯁꯤꯈꯛ ꯉꯥꯏꯔ ꯃꯥꯅꯤꯅ ꯇꯧꯔꯤꯁꯦ ꯏꯃꯥ ꯍꯌꯦꯡꯗꯤ ꯅꯤꯡꯉꯣꯜ ꯆꯥꯛꯀꯧꯕꯅꯦ ꯏꯃꯥ ꯅꯆꯦꯗꯨꯕꯨ ꯂꯥꯛꯀꯅꯤ ꯍꯥꯏꯕ꯭ꯔꯥꯅꯦ ꯀꯩꯗꯧꯕꯩ ꯂꯥꯛꯑꯣꯏꯗꯣꯏꯅꯣ ꯂꯥꯛꯀꯅꯤ ꯍꯥꯏꯕꯅꯤ ꯃꯃꯥꯡ ꯆꯍꯤꯁꯨ ꯂꯥꯟ ꯂꯩꯗꯅ ꯆꯥꯝꯇ ꯀꯧꯅꯗ꯭ꯔꯦ ꯍꯌꯦꯡꯗꯤ ꯁꯣꯏꯗꯅ ꯂꯥꯛꯀꯅꯤ ꯍꯥꯏꯕꯅꯤ ꯏꯕꯥꯏꯒꯤ ꯃꯣꯏꯅꯤ ꯊꯣꯡ ꯊꯥꯛꯅꯕꯗꯨꯅ ꯀꯝꯗꯧꯔꯕ ꯑꯩꯅ ꯉꯝꯗꯅ ꯅꯪꯒꯤ ꯃꯇꯦꯡ ꯄꯥꯡꯅꯦꯁꯨ ꯅꯠꯇꯦ ꯃꯊꯟꯇ ꯇꯧꯔꯤꯁꯤꯕꯨ ꯀꯞꯄꯤꯔꯣ ꯏꯃꯥ ꯀꯩꯗꯧꯕꯩ ꯏꯃꯥꯅ ꯀꯞꯇꯣꯏꯅꯣ ꯑꯩ ꯂꯩꯔꯤꯁꯤꯗꯤ ꯑꯩ ꯂꯣꯏ ꯇꯧꯒꯦꯁꯦ ꯏꯃꯥ ꯏꯃꯩ ꯑꯗꯨꯗꯤ ꯃꯈꯥꯔꯣꯝꯒꯤ ꯑꯕꯦꯝꯃꯒ ꯃꯥꯂꯦꯝꯕꯤꯒꯗꯣ ꯅꯪꯒꯤ ꯃꯇꯦꯡ ꯄꯥꯡꯅꯕ ꯍꯥꯏꯌꯨꯗꯅ ꯑꯁ ꯌꯥꯅꯤꯗ ꯏꯃꯥ ꯃꯣꯏꯁꯨ ꯍꯌꯦꯡ ꯆꯥꯛ ꯂꯣꯏꯅ ꯀꯧꯅꯕꯅꯤꯅ ꯃꯣꯏꯁꯨ ꯊꯕꯛ ꯂꯣꯏꯅꯃꯛ ꯆꯤꯜꯂꯝꯒꯅꯤ ꯆꯍꯤꯒꯤ ꯃꯅꯨꯡꯗ ꯑꯩꯁꯨ ꯏꯆꯦꯒ ꯏꯆꯦꯂꯨꯛꯄꯥꯒꯤ ꯆꯥꯛ ꯆꯥꯃꯤꯟꯅꯅꯕ ꯆꯥꯛ ꯊꯣꯡꯕꯕꯨ ꯀꯌꯥꯝ ꯋꯥꯅꯤꯒꯦ ꯏꯃꯥ ꯑꯩ ꯊꯣꯡꯒꯦꯁꯦ ꯏꯃꯥ ꯑꯗꯨꯒꯤꯕꯨ ꯑꯃꯨꯛ ꯅꯪ ꯋꯥꯈꯜ ꯋꯥꯗꯅ ꯇꯧꯔꯤꯗꯨꯕꯨ ꯁꯦ ꯇꯨꯝꯃꯣꯁꯦ ꯍꯌꯦꯡ ꯉꯟꯅ ꯍꯧꯒꯠꯅꯕ ꯑꯩꯕꯨ ꯁꯤꯕꯨ ꯀꯛꯁꯤꯔ ꯈꯥꯛꯁꯤꯔ ꯃꯈꯥꯁꯤꯕꯨ ꯑꯩꯈꯣꯏ ꯃꯥꯅ ꯍꯥꯃꯦꯡ ꯃꯥꯜꯂꯦ ꯍꯦꯛꯇ ꯍꯥꯏꯕꯁꯤ ꯀꯥꯎꯔꯒ ꯑꯁ ꯀꯛꯑꯒꯦꯗ ꯂꯣꯏꯗ꯭ꯔꯤꯕꯣ ꯅꯪꯕꯣ ꯅꯣꯏ ꯅꯨꯄꯤ ꯍꯧꯅꯕꯤ ꯑꯗꯨꯝ ꯀꯦ ꯂꯩꯕꯤ ꯇꯧ ꯂꯩꯕ ꯅꯪꯕꯣ ꯉꯁꯤ ꯈꯛꯇ ꯄꯥꯝ ꯆꯠꯆꯕꯁꯦ ꯈꯤꯇꯪ ꯀꯦꯖꯒꯦ ꯀꯩꯗꯧꯔꯒꯦ ꯌꯥꯝ ꯀꯦꯕ ꯅꯠꯇꯦ ꯉꯁꯤ ꯅꯪꯒꯤ ꯂꯩꯁꯥꯁꯤꯗꯤ ꯐꯖꯈ꯭ꯔꯦꯗ ꯁꯤꯅꯦ ꯃꯩꯇꯩ ꯅꯨꯄꯤꯒꯤ ꯐꯖꯕ ꯍꯥꯏꯁꯦ ꯑꯁ ꯑꯁꯤꯗꯅꯤꯅꯦ ꯑꯩꯅ ꯅꯪ ꯂꯧꯔꯤꯁꯦ ꯑꯩꯈꯣꯏ ꯁꯤꯗ ꯂꯥꯛꯇ꯭ꯔꯤꯕ ꯁꯤꯕꯣ ꯆꯠꯂꯣ ꯊꯣꯛꯂꯛꯑꯣꯀꯣ ꯍꯜꯂꯣ ꯏꯆꯦ ꯃꯨꯡꯉꯣ ꯇꯥꯏꯌꯦ ꯏꯃꯥ ꯌꯧꯔꯛꯇ꯭ꯔꯤꯕꯣ ꯊꯦꯡꯉꯦ ꯆꯥꯛ ꯂꯣꯏꯔꯦ ꯆꯥꯛ ꯊꯤꯗꯧꯗ ꯉꯥꯏꯔꯕꯅꯦ ꯑꯣ ꯕꯨꯡꯉꯣ ꯆꯦ ꯊꯣꯛꯂꯛꯑꯒꯦ ꯑꯁ ꯅꯨꯡꯁꯥꯁꯨ ꯃꯩꯁꯥꯁꯨ ꯁꯥꯕꯗ ꯂꯣꯏꯔꯦ ꯆꯥꯛ ꯊꯣꯡꯉꯨꯕꯒꯤ ꯑꯗꯣ ꯂꯥꯛꯑꯣ ꯈꯔ ꯊꯨꯅ ꯑꯝꯇ ꯂꯥꯛꯑꯣꯁꯦ ꯀꯨꯏꯔꯣꯏꯌꯦ ꯉꯥꯏꯍꯥꯛ ꯉꯥꯏꯔꯝꯃꯨꯀꯣ ꯑꯩ ꯊꯣꯡꯒꯥꯟꯗ ꯅꯪ ꯂꯥꯛꯄ ꯉꯥꯏꯔꯝꯒꯦꯀോ ꯍꯣ ꯁꯥꯔ ꯂꯥꯛꯑꯣꯅꯦ ꯑꯉꯥꯡꯗꯣ ꯅꯪ ꯉꯥꯏꯕꯗꯣ ꯋꯥꯔꯝꯃꯅꯤꯅꯦ ꯄꯨꯡ ꯀꯌꯥ ꯌꯧꯔꯦ 여기 또 이거 잘해서 할로 이안바 호이 안바 ayam tunlak sir ianba ngahak manung di ianba hoy ꯌꯨꯝ ꯌꯧꯔꯝꯃꯤꯅ ꯍꯔꯥꯎꯔꯝꯃꯅꯤꯅꯦ ꯉꯥꯏꯍꯥꯛ ꯆꯪꯉꯨꯒꯤꯁꯤ ꯂꯥꯛꯑꯣꯗꯅ ꯑꯩꯕꯨ ꯃꯤꯅ ꯎꯔꯒ ꯅꯨꯄꯤꯅ ꯉꯝꯕ ꯃꯥꯟꯒꯦꯅꯕ ꯑꯗꯨ ꯍꯣꯔꯦꯟ ꯉꯟꯅ ꯄꯥꯎ ꯍꯥꯏꯔꯛꯎꯀꯣ ꯑꯩ ꯉꯟꯅ ꯂꯧ ꯂꯥꯛꯀꯦꯀꯣ ꯕꯨꯡꯉꯣ ꯆꯤꯆꯦ ꯂꯥꯛꯑꯦ ꯕꯨꯡꯉꯣ ꯀꯗꯥꯏ ꯆꯠꯈ꯭ꯔꯖꯥꯠꯅꯣꯅꯦ ꯏꯃꯥ ꯕꯨꯡꯉꯣꯗꯣ ꯀꯥꯏ ꯆꯠꯈꯤꯒꯦ ꯂꯝꯗꯤ ꯈꯪꯗ꯭ꯔꯦ ꯍꯥꯏꯗꯤ ꯍꯥꯏꯔꯝꯕꯅꯤꯅꯦ ꯆꯥꯛ ꯏꯁꯤꯡꯒꯗꯤ ꯂꯣꯏꯔꯝꯃꯖꯥꯠꯂꯣ ꯃꯥꯕꯣ ꯆꯥꯛꯇꯤ ꯂꯣꯏꯔꯝꯃꯕꯅꯤ ꯍꯨꯃꯥꯡ ꯁꯧꯏꯅꯦ ꯅꯁꯥꯁꯦ ꯍꯨꯃꯥꯡ ꯀꯥꯡꯈꯠꯄ꯭ꯔꯣ ꯁꯤꯕꯣ
ꯂꯥꯛꯑꯣ ꯂꯥꯛꯑꯣ ꯊꯦꯡꯉꯦ ꯂꯥꯛꯑꯣ ꯆꯥꯛ ꯊꯦꯡꯉꯦꯅ ꯉꯥꯡꯑꯝꯕꯅꯤ ꯅꯨꯄꯥꯁꯤꯕꯨ ꯆꯪꯈꯤꯅꯨ ꯍꯥꯏꯕꯅꯤ ꯍꯥ ꯀꯩꯗꯧꯔꯒꯦ ꯉꯁꯤꯗꯤ ꯇꯧꯍꯩꯗꯦ ꯍꯥꯏꯕ ꯅꯪꯕꯨ ꯇꯧꯍꯩꯗꯕ꯭ꯔꯣ ꯇꯧꯍꯩꯗꯦ ꯅꯍꯥꯟꯈꯩ ꯅꯪꯅ ꯄꯥꯈꯣꯜ ꯑꯗꯨꯝ ꯁꯤꯕꯗꯨꯗ ꯑꯩꯁꯦ ꯁꯤꯗꯤꯕꯀꯣ ꯑꯗꯣ ꯑꯩꯁꯦ ꯃꯔꯝ ꯃꯣꯛꯄ ꯃꯥꯟꯅꯕ ꯆꯪꯅꯤꯡꯕꯅꯤꯅꯦ ꯂꯧꯁꯤ ꯂꯥꯛꯕ ꯏꯄꯥꯟꯁꯦ ꯌꯥꯔꯗꯤ ꯅꯪꯒꯤꯔꯣ ꯑꯩꯒꯤꯔꯣ ꯍꯥ ꯏꯄꯥꯟꯁꯦ ꯅꯪꯒꯤꯔꯣ ꯑꯩꯒꯤꯔꯣ ꯍꯥꯏꯕ ꯑꯗꯣ ꯄꯨꯡ ꯀꯌꯥꯗ ꯂꯧꯕ ꯂꯥꯛꯑꯣ ꯍꯥꯏꯅꯣ ꯈꯤꯇꯪ ꯊꯦꯡꯂꯞꯅ ꯂꯥꯛꯑꯣ ꯑꯦ ꯀꯩꯒꯤꯅꯣ ꯍꯥꯏꯁꯦ ꯏꯃꯥꯟꯅꯕꯤ ꯊꯣꯏꯕꯤꯗꯣ ꯈꯪꯉꯤꯗꯅ ꯏꯃꯥꯟꯅꯕꯤ ꯊꯣꯏꯕꯤꯗꯣ ꯑꯗꯨ ꯎꯅꯔꯛꯀꯦꯕ ꯑꯗꯨꯅ ꯈꯤꯇꯪ ꯊꯦꯡꯅ ꯂꯥꯛꯑꯣꯕ ꯅꯃꯥꯟꯅꯕꯤ ꯈꯛꯇ ꯅꯣꯏ ꯂꯩꯀꯥꯏꯒꯤꯅꯦ ꯃꯃꯥꯡꯉꯩ ꯑꯩꯅ ꯅꯪ ꯂꯨꯝꯕ ꯂꯥꯛꯄꯗꯅꯦ ꯑꯩꯉꯣꯟꯗ ꯐꯨꯈꯤꯕ ꯅꯤꯄꯥꯗꯣ ꯃꯗꯨꯒ ꯎꯅꯔꯝꯃꯗꯤ ꯇꯧꯒꯅꯨꯍꯦ ꯇꯥꯅꯤꯡꯗꯦꯍꯦ ꯑꯁꯤꯕꯨ ꯋꯥꯅꯦꯅ ꯆꯪꯉꯨ ꯆꯪꯉꯨ ꯆꯠꯂꯣ ꯆꯠꯂꯣ ꯐꯗꯤ ꯐꯥꯗꯦ ꯑꯗꯨꯗꯤ ꯑꯃꯨꯛ ꯆꯠꯂꯣꯏꯒꯦꯀꯣ ꯍꯣꯏ ꯍꯣꯏ ꯂꯤꯟꯊꯣꯏ ꯑꯩꯒꯤ ꯉꯥꯍꯩ ꯃꯇꯨꯝꯗꯨ ꯀꯥꯎꯅꯤꯀꯣ ꯑꯗꯨꯒ ꯑꯦꯛꯁꯇꯣ ꯑꯗꯨꯅ ꯃꯔꯨꯅꯤ ꯃꯁꯤ ꯅꯨꯄꯥꯁꯤꯗꯤꯕꯀꯣ ꯊꯣꯏꯕꯤ ꯊꯣꯏꯕꯤ ꯀꯗꯣꯝꯗ ꯂꯩꯔꯤꯅꯣ ꯅꯪꯕꯣ ꯂꯤꯟꯊꯣꯏ ꯅꯪ ꯂꯥꯛꯏꯔꯣ ꯀꯥꯈꯠꯂꯣ ꯀꯌꯥꯝ ꯀꯨꯏꯔꯒꯦ ꯌꯧꯔꯛꯄ ꯀꯨꯏꯗ꯭ꯔꯤꯌꯦ ꯐꯤꯔꯣꯟ ꯍꯣꯡꯗꯣꯛꯑꯒ ꯅꯪ ꯅꯅꯥꯛꯇ ꯍꯥꯟꯅ ꯆꯦꯜꯂꯛꯏꯁꯤꯅꯦ ꯑꯩꯈꯣꯏ ꯏꯟꯖꯥꯡ ꯃꯊꯦꯜꯅꯦ ꯌꯥꯝ ꯌꯥꯝꯕ ꯃꯥꯜꯂꯦ ꯆꯪꯉꯣ ꯂꯥꯛꯑꯣ ꯑꯩꯁꯨ ꯏꯃꯥ ꯆꯥꯛ ꯄꯤꯖꯒꯦꯅ ꯇꯧꯔꯝꯕꯅꯤ ꯍꯩꯃꯥ ꯊꯣꯏꯕꯤ ꯂꯤꯟꯊꯣꯏ ꯂꯤꯟꯊꯣꯏ ꯉꯟꯃꯟꯗ꯭ꯔꯣ ꯅꯪ ꯍꯜꯂꯒꯦ ꯍꯥꯏꯔꯣ ꯑꯩꯗꯣ ꯈꯤꯇꯪ ꯍꯜꯂꯝꯃꯒꯦ ꯉꯁꯤꯗꯤ ꯈꯤꯇꯪ ꯉꯟꯅ ꯍꯟꯗꯕ ꯌꯥꯗ꯭ꯔꯕ ꯉꯁꯤꯗꯤ ꯑꯩꯈꯣꯏꯁꯨ ꯆꯥꯛꯀꯧꯔꯤꯕ ꯐꯔꯦ ꯐꯔꯦ ꯑꯗꯨꯗꯤ ꯅꯪ ꯍꯜꯂꯝꯃꯨꯀꯣ ꯑꯩ ꯉꯥꯏꯍꯥꯛ ꯂꯩꯍꯧꯈꯤꯒꯦ ꯅꯣꯏ ꯁꯥꯏꯁꯨ ꯂꯥꯛꯑ ꯃꯥꯜꯂꯦ ꯃꯥꯅꯦ ꯃꯥꯅꯦ ꯑꯗꯨꯗꯤ ꯑꯩꯈꯣꯏ ꯑꯃꯨꯛ ꯆꯠꯂꯨꯈꯤꯒꯦ ꯂꯥꯛꯑꯣ ꯂꯥꯛꯑꯣ ꯁꯤꯝꯇ ꯄꯥꯏꯕꯤꯔꯛꯑꯣ ꯊꯣꯏꯕꯤ ꯅꯪꯗꯤ ꯀꯌꯥꯝ ꯋꯥꯠꯂꯤꯒꯦ ꯑꯩ ꯉꯥꯛꯇꯪ ꯂꯩꯍꯧꯈꯤꯒꯦ ꯅꯣꯏ ꯍꯜꯂꯝꯃꯣ 이제 자코라 미리치야 ꯏꯕꯨꯡꯉꯣ 자코라 미리치야 ꯂꯥꯛꯑꯝꯃꯤꯅꯦ ꯏꯕꯨꯡꯉꯣ ꯑꯗꯨꯗꯤ ꯍꯣꯔꯦꯟ ꯍꯜꯂꯝꯗꯥꯏꯗ ꯑꯩꯈꯣꯏꯔꯣꯝꯗ ꯉꯥꯏꯍꯥꯛ ꯆꯪꯕꯤꯔꯝꯃꯨꯀꯣ ꯏꯆꯦ ꯍꯣꯏ ꯍꯣꯏ ꯆꯦ ꯃꯑꯣꯡ ꯌꯦꯡꯉꯒ ꯆꯪꯉꯛꯑꯒꯦꯀꯣ ꯑꯗꯨꯗꯤ ꯏꯆꯦ ꯑꯩ ꯑꯃꯨꯛ ꯆꯠꯂꯨꯈꯤꯒꯦ ꯆꯠꯂꯣ ꯆꯠꯂꯣ ꯅꯅꯥꯎ ꯅꯨꯄꯥꯗꯕꯣ ꯍꯧꯖꯤꯛ ꯐꯥꯎꯕ ꯂꯥꯛꯇꯦꯅꯦ ꯃꯥꯒ ꯌꯥꯎꯖꯔꯗꯤ ꯅꯨꯡꯉꯥꯏꯒꯗꯕꯅꯤꯗꯣ ꯀꯩꯁꯨ ꯈꯜꯂꯨꯅꯨꯁꯦ ꯏꯃꯥ ꯀꯩꯁꯨ ꯇꯧꯔꯝꯃꯣꯏ ꯃꯥꯏ ꯂꯥꯛꯆꯅꯤꯗ
ꯌꯥꯗꯅ ꯇꯧꯔꯤ ꯑꯣꯏꯔꯝꯅꯤꯌꯦ ꯑꯩꯈꯣꯏ ꯆꯦꯗꯨ ꯆꯠꯈ꯭ꯔ ꯖꯥꯠꯂꯥ ꯑꯁ ꯏꯆꯦ ꯏꯃꯥ ꯏꯆꯦꯗꯨ ꯆꯠꯈ꯭ꯔꯕꯣ ꯑꯁ ꯑꯩꯒꯤ ꯊꯕꯛꯁꯤꯗꯤꯕ ꯏꯃꯥ ꯏꯆꯦ ꯆꯠꯈ꯭ꯔꯕꯣ ꯏꯆꯦ ꯏꯆꯦ ꯏꯃꯥ, ꯏꯆꯦ ꯃꯥ ꯑꯩꯈꯣꯏ ꯕꯨꯡꯉꯣ ꯂꯥꯛꯑꯦ ꯑꯩꯗꯤ ꯏꯆꯦ ꯂꯩꯔꯝꯃꯔꯣꯏꯗ꯭ꯔꯥꯅ ꯉꯁꯥꯏꯗꯤ ꯄꯥꯈꯠꯂꯨꯔꯕꯅꯦ ꯏꯆꯦ ꯕꯨꯡꯉꯣ ꯂꯥꯛꯑꯦ ꯆꯤꯆꯦ ꯍꯥꯏꯕꯤꯔꯛꯀꯦꯁꯦ ꯆꯥꯔꯣ ꯆꯥꯔꯣ ꯍꯥꯎ ꯏꯆꯦ ꯅꯪꯅ ꯊꯣꯡꯕꯒꯤꯅꯦ 하왜 하왜 ꯆꯤꯆꯦ ꯏꯜꯂꯛꯀꯦꯁꯦ